ꯉꯁꯥꯏꯅ ꯍꯥꯏꯔꯝꯃꯕꯅꯦꯕ꯫ ꯑꯍꯜ ꯑꯣꯏꯔꯒ ꯍꯥꯏꯖꯤꯜꯂꯛꯑꯦ꯫ ꯅꯍꯥꯗꯤ ꯑꯣꯏꯅꯤꯡꯉꯤꯗꯅ꯫ Hey! Good morning, guys. Welcome back to my channel. ꯃꯌꯥꯝ ꯅꯨꯡꯉꯥꯏꯕꯤꯅ ꯈꯜꯂꯤꯀꯣ꯫ ꯑꯁ, ꯉꯁꯤꯗꯤ ꯑꯩꯈꯣꯏ ꯃꯥ ꯃꯈꯨꯠ ꯅꯥꯏꯅ ꯃꯥ ꯆꯥꯛ ꯊꯣꯡꯉꯝꯗ꯭ꯔꯦꯕ꯫ ꯑꯗꯣ ꯆꯥꯛ ꯑꯩꯅ ꯊꯥꯡꯒꯠꯄꯤꯔꯦ, ꯏꯟꯖꯥꯡꯅ ꯑꯩ ꯅꯨꯄꯤꯅ ꯃꯥꯅ ꯊꯣꯡꯗꯣꯏꯒꯤ ꯇꯧꯔꯤꯀꯣ꯫ ꯎꯇꯤ ꯑꯣꯏꯅ ꯊꯣꯡꯒꯦ ꯍꯥꯏꯔꯣ ꯁꯦ? ꯑꯣꯀꯦ, ꯎꯇꯤ ꯑꯣꯏꯅ ꯃꯥ ꯊꯣꯡꯉꯝꯃꯒꯦ ꯍꯥꯏꯕꯀꯣ꯫ ꯑꯕꯨꯡꯉꯣ ꯂꯥꯛꯑꯣ, ꯆꯥ ꯊꯛꯎ ꯂꯥꯛꯑꯣ꯫ ꯅꯠꯇꯦ, ꯍꯥꯏꯒꯨꯝꯅ ꯑꯥꯗ ꯄ꯭ꯔꯦꯁꯔ ꯀꯨꯀꯔ ꯃꯅꯤꯡ ꯈꯨꯀꯥꯁꯦ ꯎꯔꯕ? ꯑꯣ, ꯔꯥꯏꯁ ꯀꯨꯀꯔ, ꯔꯥꯏꯁ ꯀꯨꯀꯔ꯫ ꯑꯗꯣ ꯆꯥꯅꯤꯡꯉꯥꯏ ꯂꯩꯇꯦꯅ ꯑꯃꯨꯛ ꯑꯪꯀꯜ ꯆꯤꯞ ꯑꯃꯨꯛ ꯂꯩꯔꯨꯏꯅꯤꯀꯣ꯫ ꯑꯁ, ꯅꯪ ꯃꯦꯒꯤꯁꯨ ꯆꯥꯗꯕ ꯅꯪꯁꯦ, ꯑꯪꯀꯜ ꯆꯤꯞꯁꯨ? ꯃꯌꯥꯝ ꯀꯃꯦꯟꯇꯁꯨ ꯑꯗꯨꯝ ꯍꯥꯏꯗꯤ ꯄ꯭ꯔꯦꯡ ꯇꯧꯕꯤꯔꯣ ꯀꯥꯏꯅꯒ ꯑꯗꯨꯝ ꯍꯥꯏꯀꯣ꯫ ꯑꯗꯣ ꯑꯩ ꯄ꯭ꯔꯦꯡꯁꯤꯗꯤ ꯑꯩ ꯁꯦꯡꯅ ꯍꯥꯏꯔꯒꯗꯤ ꯑꯩ ꯀꯌꯥ ꯇꯧꯖꯗꯦ꯫ ꯀꯔꯤꯒꯤꯅꯣꯗ ꯄ꯭ꯔꯦꯡ ꯇꯧꯕ ꯍꯥꯏꯁꯦ ꯉꯁꯥꯏꯒꯤ ꯑꯩꯅ ꯍꯥꯏꯗꯤ ꯈꯪꯍꯟꯒꯦꯅ ꯈꯜꯂꯤꯕ ꯃꯤꯗꯣ ꯃꯥꯒꯤ ꯍꯥꯏꯗꯤ ꯃꯁꯥꯗꯣ ꯃꯉꯣꯟꯗ ꯀꯔꯤ, ꯃꯉꯣꯟꯗ ꯍꯥꯏꯗꯤ ꯍꯥꯏ BP ꯂꯩꯕ꯭ꯔꯥ, ꯄꯥꯈꯠꯄ, ꯍꯥꯏꯗꯤ ꯄꯥꯈꯠꯀꯟꯕ꯭ꯔꯥ, ꯃꯗꯨꯗꯤ ꯑꯩꯅ ꯈꯪꯗꯕꯅꯤꯅ ꯑꯩ ꯃꯗꯨ ꯀꯌꯥ ꯇꯧꯗꯦꯕꯀꯣ꯫ ꯑꯉꯥꯡ ꯃꯆꯥꯗꯨꯁꯨ ꯃꯉꯥꯏꯔꯦ, ꯑꯩ ꯊꯣꯡ ꯂꯣꯟꯕꯗꯨ ꯑꯃꯨꯛ ꯌꯥꯒ ꯇꯧꯕꯗꯤ ꯑꯩ ꯁꯨꯛꯈꯪ ꯈꯪꯍꯟꯗꯦꯕ꯫ ꯍꯥꯏꯗꯤ ꯃꯣꯏꯗ ꯉꯁꯥꯏꯒꯤ ꯍꯥꯏꯔꯤꯕ ꯃꯤꯗꯨꯗ ꯍꯧꯖꯤꯛꯀꯤ ꯄꯣꯠꯇꯣ ꯗꯛ ꯂꯥꯎꯅ ꯃꯣꯏꯗ ꯄꯥꯟꯈꯤꯕ ꯇꯥꯔꯗꯤ ꯅꯨꯡꯉꯥꯏꯇꯦꯗꯅ꯫ ꯑꯗꯨꯅ ꯌꯥꯔꯤꯈꯩ ꯑꯩ ꯄ꯭ꯔꯦꯡꯁꯦ ꯇꯧꯖꯗꯦꯀꯣ꯫ ꯑꯗꯨꯅ ꯃꯗꯨꯗꯨꯃꯗꯤ ꯀꯌꯥ ꯇꯧꯔꯛꯑꯔꯣꯏ꯫ ꯅꯠꯇ꯭ꯔꯣ? ꯑꯩꯅ ꯉꯁꯥꯏ ꯇꯨꯝꯕꯗ ꯀꯅꯥꯅꯣ ꯅꯣꯡꯉꯥꯟꯕꯒ ꯒꯦꯒ ꯒꯦꯒ ꯀꯣꯛꯀ ꯀꯣꯛꯀ ꯇꯧꯔꯤꯁꯤ, ꯑꯗꯨꯒ ꯅꯪꯒꯤꯗꯤ ꯁꯤ ꯇꯧꯔꯝꯗꯧ ꯃꯌꯥꯝꯗꯣ ꯁꯤꯗ ꯑꯩ ꯍꯧꯔꯤꯕ ꯈꯣꯟꯗꯣ ꯌꯥꯔꯝꯃꯣꯏ, ꯇꯨꯝ ꯌꯥꯔꯝꯃꯔꯣꯏ꯫ ꯍꯧꯋꯦꯕ꯫ ꯉꯁꯥꯏꯁꯦ ꯇꯨꯝꯕꯗꯀꯣ ꯃꯈꯥꯗ ꯍꯥꯏꯗꯤ ꯍꯣꯔꯥꯏ ꯂꯦꯝꯕꯒ ꯃꯦꯆꯤꯟ ꯇꯧꯕꯒ ꯇꯧꯕ, ꯑꯗꯨꯒ ꯀꯀꯥꯗꯤ ꯃꯥꯒꯤꯁꯤꯗ ꯑꯃꯨꯛ ꯑꯦꯛꯁꯇꯦꯟꯁꯟ ꯇꯧꯔꯛꯏꯅꯦꯕꯀꯣ꯫ ꯍꯥꯏꯗꯤ ꯀꯩꯒꯤꯅꯣ ꯃꯥꯏꯁꯦ ꯀꯁꯇꯃꯔ ꯌꯥꯝ ꯍꯦꯟꯒꯠꯂꯛꯑꯕ꯫ ꯅꯠꯇ꯭ꯔꯥ? ꯋꯥꯔꯤꯗꯤ ꯑꯗꯨ ꯊꯣꯡꯁꯦ ꯁꯤꯗꯥꯅ ꯄꯥꯜꯂꯝꯕꯅ ꯁꯣꯝꯗ ꯑꯃꯨꯛ ꯄꯥꯜꯂꯤꯁꯤ ꯎꯔꯕ? ꯑꯩ ꯇꯨꯝ ꯌꯥꯗꯗꯅꯕꯀꯣ꯫ ꯃꯥꯒꯤ ꯃꯣꯃꯣꯒꯤ ꯀꯦꯐꯦꯗꯨꯅꯤꯀꯣ ꯑꯩꯅ ꯍꯥꯏꯁꯦ꯫ ꯁꯤꯗꯥꯅ ꯄꯥꯜꯂꯝꯕꯅꯦꯕ ꯊꯣꯡꯁꯦ꯫ ꯑꯗꯒꯤ ꯁꯣꯝ ꯇꯧꯔꯒ ꯁꯣꯝꯗꯅ ꯇꯣ ꯁꯨꯃꯥꯏꯅ ꯐꯥꯎꯗꯣꯛꯑꯒ ꯁꯤ ꯇꯥꯔꯛꯇꯣꯏꯅꯦꯕ ꯑꯩꯒꯤ ꯒꯦꯔꯦꯖꯁꯦ꯫ ꯑꯁꯦꯡꯕꯗꯤ ꯁꯣꯝꯒꯤ ꯀꯥꯁꯤꯁꯨ ꯒꯦꯔꯦꯖꯅꯦꯕ, ꯁꯤ ꯄꯨꯂꯞ ꯒꯦꯔꯦꯖꯅꯦꯕ, ꯒꯥꯔꯤ ꯑꯍꯨꯝ ꯊꯝꯂꯝꯃꯤꯅꯦꯕ꯫ ꯁꯣꯝꯗꯅ ꯑꯩꯒꯤ ꯀꯥꯔꯁꯤꯗꯅ ꯃꯥꯔꯨꯇꯤ 800, ꯑꯗꯨꯒ ꯉꯁꯥꯏꯒꯤ ꯑꯩꯒꯤ ꯊꯝꯃꯤꯕ ꯀꯥꯔꯗꯨꯗꯅ ꯑꯩꯈꯣꯏ ꯅꯥꯎꯒꯤ ꯒꯥꯔꯤꯗꯣ ꯊꯝꯃꯝꯕꯅꯦꯕ꯫ ꯑꯗꯣ ꯁꯣꯝꯒꯤꯁꯦ ꯑꯩꯈꯣꯏꯒꯤ ꯂꯩꯀꯥꯏꯗꯒꯤ ꯃꯣꯏ ꯍꯥꯏꯗꯤ ꯄꯥꯔꯂꯔ ꯇꯧꯅꯤꯡꯕ ꯑꯉꯥꯡ ꯅꯨꯄꯥ ꯃꯆꯥ ꯑꯃꯅ ꯃꯥ ꯄꯥꯔꯂꯔ ꯇꯧꯖꯒꯦꯅ ꯍꯥꯏꯗꯤ ꯍꯥꯏꯕꯗꯒꯤꯀꯣ, ꯍꯣꯏ ꯇꯧꯔꯣꯅ ꯄꯤꯊꯣꯛꯈꯤꯕꯅꯦꯕ꯫ ꯑꯗꯒꯤ ꯑꯃꯨꯛ ꯁꯤꯁꯦ ꯑꯃꯨꯛ ꯑꯦꯛꯁꯇꯦꯟꯁꯟ ꯑꯃꯨꯛ ꯇꯧꯔꯛꯏꯅꯦꯕꯀꯣ, ꯁꯤꯁꯦ ꯇꯣꯉꯥꯟꯅ꯫ ꯁꯤ ꯇꯧꯈꯤꯕꯗꯒꯤ ꯒꯥꯔꯤ ꯑꯅꯤꯗꯣ ꯊꯝꯐꯝ ꯂꯩꯇꯕꯅꯤꯅ ꯑꯃꯨꯛ ꯑꯩꯈꯣꯏ ꯀꯀꯥ ꯍꯣꯏꯒꯤ ꯃꯥꯒꯤ ꯍꯤꯡꯒꯣꯜꯗ ꯑꯃꯨꯛ ꯊꯝꯃꯤꯅꯦꯕꯀꯣ꯫ ꯑꯩꯒꯤꯅ ꯈꯔ ꯃꯅꯤꯡ ꯁꯥꯡꯕꯅꯤꯅ ꯑꯥꯗ ꯊꯧꯖꯟꯕꯗꯣ ꯐꯔꯛ ꯇꯥꯔꯕꯅꯤꯅ ꯁꯤꯗ ꯑꯣꯏꯅ ꯊꯝꯍꯧꯔꯕ ꯑꯩꯒꯤꯅ꯫ ꯀꯥꯟꯇꯤ, ꯁ꯭ꯀ꯭ꯋꯥꯔ ꯐꯤꯠꯇ ꯃꯃꯜ ꯆꯞ ꯆꯥꯅ ꯂꯧꯋꯦ꯫ ꯃꯣꯟꯗꯥ ꯌꯥꯝ ꯅꯨꯡꯉꯥꯏꯗ ꯍꯣꯔꯦꯟꯁꯦ꯫ ꯀꯩ ꯂꯩꯒꯦ ꯃꯣꯟꯗꯥ ꯌꯥꯝ ꯅꯨꯡꯉꯥꯏꯗꯨꯕꯣ? यार, मेरा ब्लैक का जीन कहाँ गया? ꯃꯣꯟꯗꯥ ꯌꯥꯝ ꯅꯨꯡꯉꯥꯏꯗ꯫ ꯀꯩ ꯂꯩꯒꯦ ꯍꯣꯔꯦꯟ? ꯃꯣꯟꯗꯥ ꯌꯥꯝ ꯅꯨꯡꯉꯥꯏꯕ ꯅꯨꯃꯤꯠꯁꯦ ꯍꯣꯔꯦꯟ ꯂꯥꯟ ꯇꯥꯗꯧ ꯃꯥꯜꯂꯤꯗ꯫ ꯍꯣꯔꯦꯟ ꯊꯥꯡꯒ ꯄꯥꯏꯔꯒ ꯑꯩꯉꯣꯟꯗ ꯋꯥꯏꯒ ꯇꯧꯔꯛꯇꯧ ꯃꯥꯜꯂꯤꯗ, ꯀꯤꯔꯨꯝ ꯀꯤꯖꯩꯗ꯫ ꯅꯪꯅ ꯃꯣꯟꯗꯥ ꯅꯨꯡꯉꯥꯏꯕ ꯅꯨꯃꯤꯠꯁꯦ꯫ ꯂꯥꯛꯑꯕ? ꯂꯥꯛꯑꯦ, ꯑꯩꯈꯣꯏꯒꯤ ꯊꯣꯏꯕꯤ ꯂꯥꯛꯑꯦ꯫ ꯋꯥꯎ! ꯂꯤꯞꯁꯇꯤꯛꯀ ꯇꯩꯔ ꯀꯗꯥꯏ, ꯀꯗꯥꯏ, ꯀꯗꯥꯏ? ꯌꯦꯡꯒꯦ, ꯌꯦꯡꯒꯦ, ꯌꯦꯡꯒꯦ꯫ ꯐꯖꯈ꯭ꯔꯦꯗ ꯁꯩꯇ꯫ ꯀꯩꯅꯣ ꯐꯖꯕ? ꯍꯤꯃꯥ, ꯂꯤꯞꯁꯇꯤꯛ ꯀꯥꯏ ꯇꯩꯕ? ꯑꯁ, ꯌꯦꯡꯉꯨꯅꯦ, ꯃꯆꯤ ꯃꯥꯟꯁꯤ ꯌꯦꯡꯉꯨꯅꯦ꯫ ꯑꯁ, ꯃꯗꯨꯗ ꯈꯔꯒ ꯋꯥꯠꯂꯤꯌꯦ꯫ ꯇꯩꯔꯨ ꯀꯨꯆꯨ, ꯑꯣ꯫ ꯈꯔꯒ ꯋꯥꯠꯂꯤꯕ꯫ ꯍꯥꯠꯀꯦ ꯇꯧꯊꯣꯛꯄ꯭ꯔꯣ? ꯐꯖꯈ꯭ꯔꯦ ꯇꯁꯦꯡꯅ꯫ ꯃꯥꯏꯗ ꯂꯤꯞꯁꯇꯤꯛꯄꯨ ꯇꯩꯔꯗꯤ ꯃꯆꯤꯟꯗꯣ ꯍꯥꯏꯔꯞ ꯇꯨꯝꯊꯣꯔꯛꯀꯅꯦꯕꯀꯣ꯫ ꯀꯣ, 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 ꯍꯥꯏꯖꯒꯦꯁꯦ꯫ ꯑꯁ, ꯐꯖꯈ꯭ꯔꯦꯗ, ꯏꯆꯥꯁꯦ ꯑꯝꯇ ꯌꯦꯡꯊꯣꯛꯀꯦꯁꯦ꯫ ꯑꯁ, ꯕꯥꯆꯧ ꯐꯖꯕ꯭ꯔꯥ ꯌꯦꯡꯉꯣ꯫ ꯑꯁ, ꯄꯤꯡꯀꯨ! ꯑꯁ, ꯕꯥꯆꯧ ꯌꯦꯡꯉꯨꯅꯦ꯫ ꯆꯥ ꯊꯛꯑꯕꯣ? ꯀꯗꯥꯏ? ꯑꯁ, ꯋꯥꯎ! ꯋꯥꯎ, ꯐꯖꯩꯌꯦ ꯁꯤꯗꯤ꯫ ꯈꯨꯐꯖ ꯊꯤꯅꯤ ꯁꯤꯗꯤ꯫ ꯀꯩꯅꯣ? ꯂꯣꯏꯗ꯭ꯔꯤꯕꯣ? ꯌꯦꯡꯈꯤꯅꯨ, ꯌꯦꯡꯈꯤꯅꯨ, ꯌꯦꯡꯈꯤꯅꯨ꯫ ꯑꯩ ꯀꯦꯃꯦꯔꯥꯗ ꯎꯠꯂꯒꯦꯀꯣ ꯃꯥꯒꯤꯁꯦ꯫ ꯀꯌꯥꯝ ꯋꯥꯠꯂꯤꯒꯦ? ꯑꯕꯨꯡꯉꯣ, ꯑꯕꯨꯡꯉꯣ, ꯂꯥꯛꯑꯣꯀꯣ꯫ ꯑꯩ ꯉꯥꯏꯔꯝꯃꯗꯨꯅꯤꯀꯣ꯫ ꯄꯨꯡ ꯇꯥꯔꯝꯅꯤ꯫ ꯉꯁꯥꯏꯗꯒꯤ ꯎꯅꯒꯦꯒ ꯐꯪꯕꯖꯥꯠ ꯅꯠꯇꯦ꯫ ꯏꯔꯨꯖꯅꯕꯒꯤꯅꯤꯀꯣ ꯑꯩꯅ ꯀꯧ ꯂꯥꯛꯏꯁꯦ꯫ ꯉꯁꯥꯏꯁꯨ ꯑꯃꯨꯛ ꯀꯧ ꯂꯥꯛꯑꯝꯃꯕꯅꯦꯕ꯫ ꯁꯤ ꯁꯥꯟꯅꯕꯁꯤꯅ ꯑꯗꯨꯝ ꯇꯧ ꯂꯩꯔꯦꯕ꯫ ꯆꯥꯛ! ꯑꯩ ꯆꯥꯅꯕ ꯌꯦꯡꯁꯦ꯫ ꯃꯅꯦꯗꯒꯤ ꯀꯩꯅꯣ ꯄꯨ ꯂꯥꯛꯏꯅꯤꯀꯣ꯫ ꯁ꯭ꯇꯣꯔꯤ ꯕꯨꯛ ꯅꯠꯇ꯭ꯔꯣ? ꯅꯪꯕꯨ ꯒ꯭ꯌꯥꯟ ꯇꯥꯔꯛꯀꯗ꯭ꯔꯣꯅꯦ? ꯍꯥ? ꯇꯥꯅꯦꯕ꯫ ꯄꯣꯔꯛꯀꯦꯁꯦ꯫ ꯑꯗꯨꯒ ꯆꯤꯛꯀꯟ ꯔꯣꯜ ꯆꯥꯔꯀꯥꯟꯗ꯫ ꯀꯩꯅꯣ? ꯍꯥ? ꯃꯃꯥꯗꯤ ꯀꯩꯅꯣ ꯆꯠꯈ꯭ꯔꯦ꯫ ꯀꯦꯁ ꯆꯠꯀꯅꯤ ꯍꯥꯏꯕ꯭ꯔꯥ ꯀꯩꯅꯣꯝꯃ ꯍꯥꯏꯔꯝꯃꯦ꯫ ꯑꯧ, ꯉꯁꯥꯏ ꯐꯣꯟ ꯇꯧꯔꯝꯃꯦꯕ ꯑꯩ ꯅꯨꯄꯤꯗꯣ꯫ ꯄꯨꯡ 2:30 ꯑꯗꯨꯋꯥꯏꯗꯔ ꯑꯩ ꯀꯟꯅ ꯇꯨꯝꯃꯤꯕ꯫ ꯑꯩꯁꯨ ꯒ꯭ꯌꯥꯟ ꯇꯥꯍꯧꯗꯦ ꯃꯥꯅ ꯍꯥꯏꯔꯤ ꯃꯌꯥꯝꯗꯣ꯫ ꯀꯦꯁ ꯑꯃ ꯆꯠꯀꯅꯤꯗꯤ ꯍꯥꯏꯔꯝꯃꯦ꯫ ꯑꯗꯒꯤ ꯖꯒꯥꯗꯨꯁꯨ ꯀꯗꯥꯏꯗꯅꯣ ꯑꯩꯁꯨ ꯈꯪꯍꯧꯗ꯭ꯔꯦ꯫ ꯑꯩ ꯇꯨꯝ ꯇꯨꯝꯅ ꯋꯥꯔꯤ ꯁꯥꯟꯅꯈꯤꯕꯅꯤꯅꯀꯣ꯫ ꯑꯗꯩ ꯑꯃꯨꯛ ꯐꯣꯟ ꯇꯧꯕꯗꯨꯁꯨ ꯐꯔꯛ ꯇꯥꯔꯕ꯫ ꯑꯗꯨꯒ ꯍꯣꯔꯦꯟ ꯊꯤꯜꯂꯛꯑꯅꯤꯗꯤ ꯍꯥꯏꯔꯞꯇꯤ ꯍꯥꯏꯔꯝꯃꯦ꯫ ꯊꯤꯜꯂꯛꯑꯅꯤ, ꯊꯦꯡꯗꯧ ꯃꯥꯜꯂꯦꯅꯀꯣ꯫ ꯑꯗꯨꯅ ꯍꯣꯔꯦꯟ ꯑꯃꯨꯛ ꯂꯥꯁ ꯑꯋꯥꯔꯗ ꯌꯥꯗ꯭ꯔꯥ? ꯍꯥ? ꯑꯗꯨ ꯏꯁꯤꯡꯗꯣ ꯍꯩꯖꯤꯟꯕꯅꯤꯀꯣ꯫ ꯑꯩꯔꯣ ꯁꯤ ꯂꯩꯅꯤꯕ ꯑꯩ ꯀꯥꯗ꯫ ꯊꯥꯒꯦ꯫ ꯑꯗꯨꯅ ꯍꯣꯔꯦꯟ ꯑꯃꯨꯛ ꯂꯥꯁ ꯑꯋꯥꯔꯗ ꯑꯃꯨꯛ ꯂꯧꯕ ꯂꯥꯛꯑꯒ ꯑꯃꯨꯛ ꯍꯥꯏꯔꯛꯇꯣꯏ ꯖꯥꯠꯂꯗꯤ ꯈꯪꯗ꯭ꯔꯦ ꯑꯩ꯫ ꯑꯗꯨ ꯑꯣꯏꯔꯗꯤ ꯁꯥꯟꯅꯩ ꯀꯥꯟꯗꯒ ꯐꯣꯟ ꯇꯧꯔꯗꯤ ꯕꯦꯔꯥꯅꯤꯍꯦ꯫ ꯍꯣꯠꯇꯅ ꯑꯃꯨꯛ ꯆꯦꯟ ꯇꯥꯕꯅꯤ꯫ ꯌꯦꯡꯉꯒꯦ ꯍꯣꯔꯦꯟꯀꯣ꯫ ꯊꯔꯃꯣꯃꯤꯇꯔꯁꯦ ꯈꯣꯡꯉꯛꯇ꯭ꯔꯦꯅꯦꯍꯦ꯫ ꯀꯨꯏꯔꯦ ꯂꯩ꯫ ꯑꯣ, ꯈꯣꯡꯉꯦ, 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 ꯈꯣꯡꯉꯦ꯫ ꯌꯥꯔꯦ꯫ 95.5꯫ ꯑꯩꯁꯦ ꯅꯥꯏ ꯀꯥꯟꯅꯒ ꯑꯣꯟꯕ ꯅꯠꯇꯦꯀꯣ꯫ ꯉꯁꯥꯏ ꯑꯩꯁꯦ ꯁꯤꯗ ꯈꯣꯡꯎꯞ ꯁꯦꯝꯕꯒꯤ ꯁꯤꯒꯤ ꯄ꯭ꯂꯁꯇꯔꯁꯤꯅ ꯅꯞꯄꯀꯣ꯫ ꯑꯗ ꯑꯩꯗ ꯁꯨꯝ ꯐꯝꯃꯝꯃꯦꯅ ꯑꯣꯟ ꯁꯥꯟꯅꯩꯅꯦ ꯑꯩꯁꯦ꯫ ꯅꯪ ꯑꯣꯟꯒꯦꯗ ꯏꯕꯨꯡꯉꯣ? ꯍꯥ? ꯑꯣꯟꯗꯣꯏꯔꯣ? ꯀꯩꯅꯣ? ꯏꯆꯥꯅꯨꯄꯥꯒ ꯑꯩꯒ ꯁꯥꯟꯅꯐꯝ ꯂꯩꯇꯗꯅ ꯊꯔꯃꯣꯃꯤꯇꯔ ꯑꯣꯟꯕꯤ ꯁꯥꯟꯅꯔꯤꯕ꯫ ꯃꯥꯁꯨ ꯑꯃꯨꯛ ꯑꯣꯟꯅꯤꯡꯉꯤ, ꯑꯗꯨꯒꯤ ꯑꯣꯜꯂꯤꯅꯤ꯫ ꯑꯣꯜꯂꯣ, ꯑꯣꯜꯂꯣ, ꯑꯣꯜꯂꯣ꯫ ꯅꯪꯒꯤ ꯁꯤꯗ ꯂꯩꯕꯗꯨꯅꯦ꯫ ꯉꯁꯥꯏ ꯑꯩꯅ ꯁꯤꯗ ꯈꯣꯡꯎꯞꯁꯦ ꯄ꯭ꯂꯁꯇꯔꯗꯣ ꯁꯤꯖꯤꯟꯅꯕꯅꯤꯗ꯫ ꯑꯗꯨꯗ ꯊꯔꯃꯣꯃꯤꯇꯔ ꯌꯥꯎꯋꯦꯅ ꯑꯣꯟ ꯁꯥꯟꯅꯩꯅꯤꯗ꯫ ꯀꯩꯁꯨ ꯌꯥꯝꯅ ꯀꯩꯅꯣ ꯇꯧꯕꯒꯤ ꯅꯥꯔꯦ ꯈꯣꯠꯂꯦ ꯍꯥꯏꯕꯒꯤ ꯋꯥ ꯅꯠꯇꯦꯕ꯫ ꯈꯣꯡꯉꯛꯇ꯭ꯔꯤꯕꯣ? ꯍꯥ? ꯈꯣꯡꯉꯦ꯫ ꯀꯌꯥ ꯂꯩꯔꯒꯦ? 95.8꯫ ꯌꯦꯟ ꯊꯣꯡꯕ ꯆꯥꯗ ꯌꯥꯔꯔꯣꯏ ꯏꯕꯨꯡꯉꯣ꯫ ꯀꯅꯥꯅꯣ? ꯀꯅꯥꯅꯣ? ꯀꯅꯥꯅꯣ ꯍꯧꯖꯤꯛ ꯊꯣꯛꯂꯛꯏꯁꯦ? ꯀꯅꯥ? ꯍꯥ? ꯀꯅꯥꯅꯣ ꯊꯣꯛꯂꯛꯏꯁꯦ? ꯆꯥ ꯊꯛꯀꯗ꯭ꯔꯣ? ꯆꯥ ꯊꯛꯀꯗ꯭ꯔꯣ? ꯆꯥ ꯊꯛꯀꯗ꯭ꯔꯣ? ꯂꯥꯛꯑꯣ꯫ ꯏꯕꯨꯡꯉꯣ, ꯆꯥ ꯊꯛꯀꯗ꯭ꯔꯥ? ꯕꯕꯥ, ꯆꯉꯥꯡ ꯊꯛꯅꯤꯡꯉꯦꯅ꯫ ꯄꯨꯡꯕꯨꯗꯤ 7 ꯇꯥꯔꯛꯑꯕꯅꯤ꯫ ꯍꯣꯏ, ꯍꯣꯏ꯫ ꯍꯩꯄꯥ ꯁꯥꯔꯅꯨ꯫ ꯍꯩꯄꯥ ꯁꯥꯔꯅꯨ꯫ ꯍꯣꯏ꯫ ꯆꯥꯏꯁꯜꯂꯣ ꯑꯝꯇ꯫ ꯌꯨꯇ꯭ꯌꯨꯕ ꯊꯥꯗꯣꯛꯅ ꯑꯃꯨꯛꯇꯪ ꯁꯦꯝꯃꯤꯀꯥꯟ ꯃꯩ ꯑꯃꯨꯛ ꯀꯥꯏꯗ ꯈꯣꯏꯗꯧꯁꯦ ꯁꯥꯎꯒꯠꯄꯁꯤ ꯁꯥꯎꯒꯠꯄꯁꯤ꯫ ꯄꯨꯡ 1 ꯑꯗꯨꯋꯥꯏ ꯂꯥꯛꯑꯦ꯫ ꯍꯣꯕꯦ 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 ꯔꯤꯄꯣꯔꯠꯇꯨ ꯂꯣꯏꯁꯜꯂꯦ꯫ ꯑꯗꯨ ꯑꯃꯨꯛ ꯀꯦꯁ ꯑꯃꯨꯛ ꯂꯥꯛꯑꯦ꯫ ꯂꯣꯏꯁꯜꯂꯛꯄꯗ ꯊꯥꯗꯣꯛꯅꯕ ꯀꯟꯅ ꯍꯣꯠꯅꯩꯀꯥꯟ ꯀꯦꯁ ꯑꯃꯃꯨꯛ ꯂꯥꯛꯑꯦ꯫ ꯅꯊꯧꯅꯤꯅ ꯑꯗꯨꯕꯨꯗꯤ ꯐꯔꯦ ꯀꯩꯅꯣ꯫ ꯍꯌꯦꯡ ꯅꯪꯒꯤ ꯂꯥꯁ ꯗꯦꯅꯤ ꯀꯩꯅꯣ꯫ ꯀꯦꯁꯇꯨ ꯆꯠꯂꯨꯔꯦ꯫ ꯑꯦꯁꯣꯗ ꯃꯦꯁꯦꯖꯁꯤꯗꯤ ꯁꯥꯏꯟ ꯇꯧꯔ ꯊꯥꯗꯣꯛꯈ꯭ꯔꯣ꯫ ꯑꯗꯨꯝꯇ ꯊꯥꯗꯣꯛꯄꯤꯔꯝꯃꯣꯅ ꯊꯝꯃꯝꯃꯦꯅ꯫ ꯀꯦꯁ ꯆꯠꯂꯨꯔꯦ, ꯍꯜꯂꯛꯑꯦ꯫ ꯑꯗꯨꯒ ꯔꯤꯄꯣꯔꯠꯇꯣ ꯑꯃꯨꯛ ꯂꯣꯏꯁꯜꯂꯛꯑꯦ꯫ ꯑꯣ, ꯁꯤꯗ ꯑꯃꯨꯛ ꯂꯥꯛꯑꯒ? ꯑꯣꯐꯤꯁꯇ ꯑꯃꯨꯛ ꯂꯥꯛꯑꯒ? ꯑꯗꯨꯒ ꯑꯗꯨ ꯁꯤꯗ ꯑꯃꯨꯛ ꯊꯤꯜꯍꯜꯂꯤꯕ? ꯀꯅꯥꯅ ꯊꯤꯜꯂꯛꯀꯦ? ꯅꯪ? ꯅꯅꯥꯎ ꯏꯕꯥꯅꯤ ꯍꯟꯃꯤꯟꯅꯔꯦ꯫ ꯅꯅꯥꯎ, ꯑꯩ ꯂꯧꯕꯤꯅꯕ ꯃꯤ ꯂꯩꯇ꯭ꯔꯦ, ꯑꯩ ꯀꯃꯥꯏꯅ ꯇꯧꯗꯣꯏꯅꯣ? ꯑꯗꯨꯗꯤ ꯃꯦꯗꯥꯝ, ꯀꯩꯅꯣ, ꯑꯦꯁꯣꯒ ꯇꯧꯔ ꯆꯠꯃꯤꯟꯅꯔꯁꯤ, ꯃꯥ ꯊꯥꯗꯔꯝꯃꯒꯦ, ꯑꯗꯨꯒ ꯍꯥꯏꯊꯔꯛꯄꯗ ꯑꯩ ꯊꯤꯟꯕꯤꯔꯝꯃꯒꯦ ꯇꯧꯔ ꯃꯥꯅ꯫ ꯑꯗꯨꯗꯤ ꯃꯥ ꯑꯃꯨꯛ ꯀꯩꯅꯣꯗ ꯑꯃꯨꯛ ꯆꯠꯂꯤꯕ? ꯃꯥꯏ ꯒꯥꯔꯤ ꯂꯧꯕ ꯑꯃꯨꯛ? ꯂꯧꯗꯦ꯫ ꯑꯣꯐꯤꯁ ꯒꯥꯔꯤꯗ ꯂꯩꯕ꯫ ꯃꯥꯏ ꯀꯥꯔꯗꯨꯗ ꯏꯁꯣꯏ ꯏꯕꯥꯅꯤ ꯄꯨꯂꯞ ꯇꯣꯡꯉꯦ꯫ ꯁꯤ ꯊꯥꯗꯔꯝꯃꯦ꯫ ꯁꯤꯅꯤ ꯑꯩꯈꯣꯏ ꯍꯜꯂꯛꯏꯗꯣ꯫ 5 ꯇꯥꯗꯣꯔꯝꯃꯅꯤ꯫ ꯁꯦꯛꯃꯥꯏ ꯂꯩꯀꯤꯟꯊꯥꯕꯤ, ꯑꯋꯥꯡ ꯂꯩꯀꯤꯟꯊꯥꯕꯤ꯫ ꯏꯆꯥꯅꯣ! ꯑꯩ ꯍꯛꯆꯥꯡ ꯋꯥꯔꯤꯁꯦ ꯑꯩ ꯈꯪꯉꯦ꯫ ꯀꯩꯒꯤꯅꯣ ꯈꯪꯉꯕ? ꯌꯦꯟ ꯊꯣꯡꯕ ꯆꯥꯗ ꯇꯧꯔꯤꯅꯦ꯫ ꯊꯣꯡꯉꯨꯅ ꯍꯥꯏꯁꯦ, ꯌꯦꯟ ꯊꯣꯡꯉꯦꯗꯤ ꯑꯩ ꯍꯤꯟꯖꯥꯡ ꯀꯃꯥꯏꯅ ꯊꯣꯡꯗꯣꯏꯅꯣ? ꯀꯗꯥꯏꯗꯩꯅꯣ? ꯍꯋꯥꯏ ꯅꯠꯇ꯭ꯔꯣ? ꯌꯥꯔꯦ, ꯍꯋꯥꯏꯕꯨ ꯊꯣꯡꯉꯗꯤ꯫ ꯅꯪ ꯆꯥ ꯊꯛꯏꯟꯗ꯭ꯔꯣ? ꯊꯣꯏꯕꯤ! ꯀꯤꯆꯟꯗ ꯑꯃ ꯂꯩꯕ꯫ ꯋꯥꯔꯤꯁꯦ ꯅꯨꯡꯉꯥꯏꯇ꯭ꯔꯣ? ꯑꯩꯈꯣꯏ ꯏꯃꯨꯡꯒꯤ ꯋꯥꯔꯤꯁꯦ꯫ ꯀꯤꯆꯟꯗ ꯑꯃ ꯂꯩꯕ꯫ ꯕꯨꯕꯣꯛ ꯆꯪꯉꯦ꯫ ꯈꯣꯡ ꯌꯥꯡꯗꯕ꯫ ꯇꯤꯡꯀꯨꯁꯨ ꯈꯔ ꯄꯤꯕꯤꯌꯨ ꯍꯥ꯫ ꯏꯕꯨꯡ ꯉꯁꯦ꯫ ꯇꯤꯡꯀꯨꯁꯨ꯫ ꯑꯩ ꯀꯥꯇꯤꯛꯇꯗꯤ ꯌꯥꯔꯣꯏ, ꯑꯇꯩꯗꯤ ꯄꯤꯅꯤ꯫ ꯄꯤꯕꯅꯦ꯫ ꯄꯤꯌꯨ, ꯄꯤꯌꯨ꯫ ꯈꯔ ꯄꯤꯌꯨ꯫ ꯇꯤꯡꯀꯨꯗꯨꯁꯨ꯫ ꯆꯤꯞꯁ ꯆꯥꯒꯦꯔꯥ? ꯆꯥꯏ꯫ ꯀꯔꯤꯅꯣ? ꯑꯪꯀꯜ ꯆꯤꯞꯁ ꯑꯩꯗꯤ ꯀꯩꯅꯣꯅ ꯍꯥꯎꯋꯤ꯫ ꯁꯤꯅ ꯍꯥꯎꯕꯅꯦ꯫ ꯁꯤꯅ ꯄ꯭ꯂꯦꯟ ꯑꯣꯏꯔꯒ ꯍꯥꯎꯕꯅꯦ꯫ ꯃꯤ ꯃꯤꯒꯤ ꯇꯦꯁꯁꯦ ꯑꯃꯠꯇ ꯃꯥꯟꯅꯗꯦ꯫ ꯕꯣꯔꯥ ꯍꯥꯏꯔ ꯀꯥꯡꯍꯧ ꯑꯣꯏꯅ ꯆꯥꯅꯤꯡꯉꯦꯔ ꯕꯕꯥꯅ? ꯕꯣꯔꯥ ꯑꯣꯏꯅ ꯆꯥꯁꯦ꯫ ꯑꯩꯗꯤ ꯌꯦꯟ꯫ ꯕꯣꯔꯥ ꯑꯣꯏꯅ ꯆꯥꯁꯦ꯫ ꯌꯦꯟ꯫ ꯕꯣꯔꯥ, ꯑꯂꯨꯒꯤ ꯕꯣꯔꯥꯗꯣ ꯐꯖꯅ꯫ ꯌꯦꯟ ꯊꯣꯡꯉꯣ꯫ ꯑꯗꯨꯗꯤ ꯑꯩꯈꯣꯏ ꯃꯥ ꯏꯕꯥꯅꯤ ꯈꯤꯇꯪ ꯉꯧꯔꯦ, ꯀꯅꯥꯝ ꯄꯤꯖꯔꯔꯣꯏ꯫ ꯕꯣꯔꯥ꯫ ꯑꯩ ꯆꯥꯖꯧ, ꯑꯩꯈꯣꯏ ꯆꯥꯖꯧ꯫ ꯑꯩꯈꯣꯏꯁꯨ, ꯑꯩꯁꯨ ꯕꯣꯔꯥ ꯆꯥꯖꯅꯤꯡꯗꯦ꯫ ꯑꯩꯈꯣꯏ ꯕꯣꯔꯥ ꯆꯥꯖꯧ꯫ ꯌꯥꯝ ꯐꯔꯦ, ꯁꯤ ꯃꯔꯣꯏꯒ ꯇꯧꯔ ꯀꯌꯥ ꯀꯅꯥꯝ ꯀꯩꯝ ꯄꯤꯖꯔꯔꯣꯏ꯫ ꯍꯥꯎꯅ ꯆꯥꯖꯧ꯫ ꯑꯩꯈꯣꯏ ꯕꯣꯔꯥ ꯆꯥꯖꯧ꯫ ꯍꯣꯔꯦꯟ ꯀꯥꯡꯍꯧ ꯂꯥꯡꯉꯛꯄ ꯌꯥꯔꯣꯏ꯫ ꯁꯤꯁꯦ ꯍꯧꯖꯤꯛꯇꯤ ꯈꯔ ꯐꯔꯕꯅꯦꯕ ꯑꯩꯈꯣꯏ ꯏꯃꯨꯡꯒꯤ ꯀꯩꯅꯣꯁꯦ꯫ ꯑꯍꯥꯟꯕꯗꯗꯤ ꯍꯤꯟꯖꯥꯡ ꯀꯌꯥꯅꯣ ꯃꯤ ꯂꯣꯡꯕꯗꯣ? ꯑꯅꯤꯔ ꯑꯍꯨꯝꯂ? ꯑꯩ ꯑꯅꯤ ꯑꯍꯨꯝ, ꯑꯩ ꯃꯔꯤ ꯃꯉꯥꯒ ꯂꯣꯡꯈ꯭ꯔꯦ꯫ ꯃꯤꯁꯤ ꯃꯤ ꯀꯥꯡꯍꯧꯗ ꯃꯈꯜ ꯑꯅꯤ ꯂꯩꯔꯦ꯫ ꯍꯥꯏꯔꯣ꯫ ꯑꯗꯒꯤꯗꯤ ꯏꯔꯣꯜꯂꯦ, ꯏꯔꯣꯟ ꯆꯥꯗꯕꯤ ꯅꯣꯏꯒꯤ ꯑꯃꯨꯛ ꯍꯋꯥꯏ ꯊꯣꯡꯉꯦ꯫ ꯌꯦꯡꯉꯣ꯫ ꯀꯌꯥꯅꯣ ꯑꯩꯅ ꯃꯈꯜ ꯑꯩ ꯅꯥꯀꯟꯗ ꯍꯥꯞꯅꯕ ꯑꯃꯨꯛ ꯇꯧꯔꯅꯤ, ꯅꯥꯀꯟꯗ ꯍꯥꯞꯅꯕ ꯍꯧꯖꯤꯛ ꯑꯃꯨꯛ ꯀꯥꯡꯍꯧ ꯆꯥꯗꯕ ꯃꯤ ꯕꯣꯔꯥ ꯑꯃꯨꯛ ꯍꯧꯔꯅꯤ꯫ ꯑꯗꯒꯤ ꯃꯣꯏ ꯃꯗꯨ ꯆꯥꯗꯕ ꯃꯤ ꯌꯦꯔꯨꯝ ꯑꯃꯨꯛ ꯍꯧꯗꯣꯏꯅꯤꯗ꯫ ꯌꯦꯔꯨꯝꯁꯨ ꯑꯃꯨꯛ ꯍꯧꯖꯤꯜꯂꯤꯅꯤ, ꯉꯥ ꯂꯩꯔ ꯁꯨꯝ ꯆꯥꯁꯤꯜꯂꯤꯅꯤ꯫ ꯗꯕꯜ ꯂꯣꯗꯅꯦꯕ꯫ ꯃꯉꯥ ꯇꯔꯨꯛ ꯑꯗꯨꯝ ꯍꯧꯔꯕ ꯁꯤ꯫ ꯀꯔꯤꯅꯣ ꯆꯤꯞꯁꯤꯕꯨ 10ꯃꯨꯛ ꯄꯥꯏꯔ ꯑꯗꯨꯝ ꯑꯣꯖꯥ ꯆꯤꯛꯏꯗꯣ? ꯈꯨꯠꯅꯦ ꯍꯥꯏꯔꯒ ꯍꯥꯏꯈꯤꯗꯦ꯫ ꯈꯨꯠ ꯁꯤꯅꯦ, ꯁꯤꯗꯅꯦꯕ, ꯁꯤ ꯃꯣꯏ ꯌꯥꯗꯦ꯫ ꯃꯅꯥ ꯐ- ꯉꯁꯥꯏ ꯑꯩꯈꯣꯏ ꯕꯥꯅ ꯍꯥꯏꯅꯦꯕ, ꯑꯩꯈꯣꯏ ꯃꯥꯒꯤ ꯃꯥ ꯅꯥꯔꯤꯁꯦ ꯃꯥꯁꯦ ꯑꯦꯛꯁꯔꯁꯥꯏꯁ ꯇꯧꯕ ꯍꯦꯟꯃꯟꯕꯒꯤꯅꯦꯅ꯫ ꯅꯣꯏꯁꯨꯔꯣꯕ ꯑꯁꯦꯡꯕ ꯉꯥꯡꯉꯛꯄꯅꯤꯅꯕꯀꯣ꯫ ꯉꯁꯥꯏꯅ ꯍꯥꯏꯔꯝꯃꯕꯅꯦꯕ꯫ ꯑꯍꯜ ꯑꯣꯏꯔꯒ ꯍꯥꯏꯖꯤꯜꯂꯛꯑꯦ꯫ ꯅꯍꯥꯗꯤ ꯑꯣꯏꯅꯤꯡꯉꯤꯗꯅ꯫ ꯅꯍꯥ ꯑꯣꯏꯅꯤꯡꯗꯅ ꯋꯥꯀꯤꯡꯒ ꯆꯠꯇꯅ ꯑꯦꯛꯁꯔꯁꯥꯏꯁ ꯌꯣꯒꯥꯒꯁꯦ ꯇꯧꯈꯤꯕꯁꯤꯅ ꯑꯩꯈꯣꯏ ꯌꯣꯒꯕꯨꯗꯤ ꯑꯗꯨꯝ ꯇꯧꯋꯦ꯫ ꯇꯧ, ꯑꯗꯨꯕꯨꯗꯤ ꯐꯩꯅꯦ꯫ ꯍꯥꯟꯅ ꯍꯧꯅ꯫ ꯑꯗꯨꯗ ꯑꯩ ꯍꯥꯏꯗꯤ ꯅꯪꯒꯤ ꯋꯥꯀꯤꯡ ꯈꯨꯆꯠꯇꯣ ꯍꯥꯏꯗꯤ ꯈꯔ ꯍꯦꯜꯂꯦ ꯍꯥꯏꯕ꯫ ꯉꯔꯥꯡꯗꯤ ꯈꯣꯡꯎꯞꯇꯣ ꯇꯣꯡꯉꯝꯅꯦ, ꯈꯔꯁꯨ ꯐꯤꯡꯉꯝꯃꯅꯦꯕ꯫ ꯅꯠꯇꯦ, ꯅꯠꯇꯦ꯫ ꯉꯔꯥꯡ ꯃꯥꯅ ꯇꯣꯡꯉꯤꯕ ꯁꯣꯛꯀꯗꯣ ꯆꯠꯁꯤ꯫ ꯑꯦꯡꯀꯜ ꯁꯣꯛꯅꯦꯃꯤ ꯃꯥꯅ ꯉꯔꯥꯡ ꯇꯣꯡꯉ ꯆꯠꯈꯤꯗꯣ, ꯈꯣꯡ ꯃꯣꯖꯥꯗꯣ꯫ ꯋꯥꯀꯤꯡꯕꯨꯗꯤ ꯇꯞꯅ ꯆꯠꯇꯦꯕ ꯑꯩꯈꯣꯏꯗꯤ, ꯑꯗꯨꯝ ꯆꯤꯡꯌꯥꯗ ꯂꯝ ꯁꯥꯡꯈꯤꯕ꯫ ꯄꯪꯆꯠ ꯆꯠꯇꯕꯤꯗ꯫ ꯀꯩꯅꯣ ꯁꯥꯡꯃꯜꯂꯦꯃꯦ꯫ ꯁꯥꯡꯃꯜꯂꯦ꯫ ꯏꯇꯣꯝꯇ ꯍꯜꯂꯛꯄꯗꯣ ꯇꯟꯗꯅ ꯃꯣꯏ ꯃꯇꯨꯡ ꯁꯨꯝ ꯑꯩꯁꯦ ꯌꯥꯎꯔꯤꯅꯦꯕ꯫ ꯁꯄꯣꯁ ꯅꯣꯏꯅ ꯀꯤꯂꯣꯃꯤꯇꯔ 1 ꯆꯠꯂꯦ, ꯌꯨꯝꯗ ꯑꯃꯨꯛ ꯍꯜꯂꯛꯄꯗ ꯀꯤꯂꯣꯃꯤꯇꯔ 2 ꯅꯠꯇ꯭ꯔꯥ? ꯅꯠꯇ꯭ꯔꯥ? ꯑꯗꯨꯒꯤ ꯆꯠꯀꯦ ꯆꯠꯂꯗ ꯀꯩꯅꯣꯐꯧ, ꯈꯣꯡꯁꯦ, ꯁꯟꯗꯪꯈꯣꯡꯁꯦ꯫ ꯎꯆꯦꯛꯀꯣꯟ ꯈꯔ ꯍꯦꯟꯐꯧ, ꯘꯔꯤ ꯃꯥꯡꯐꯧ ꯆꯠꯂꯨꯔꯒ ꯌꯥꯏ꯫ ꯅꯣꯡꯃꯒꯤ ꯈꯔ ꯈꯔ ꯁꯨꯝ ꯍꯦꯟꯒꯠꯀꯗꯕꯅꯦꯕ꯫ ꯅꯣꯏꯗꯤ ꯈꯪꯆꯦꯠ ꯅꯣꯏꯗꯤ ꯆꯠꯂꯦ꯫ ꯈꯪꯆꯦꯠ꯫ ꯅꯪꯅ ꯑꯌꯨꯛꯇꯕꯨꯗꯤ ꯍꯦꯛ ꯆꯠꯂꯤ ꯅꯠꯇ꯭ꯔꯣ? ꯃꯥꯂꯣꯝ ꯈꯥꯕ ꯈꯛꯇꯅꯦ ꯑꯗꯨꯕꯨꯗꯤ꯫ ꯅꯠꯇꯦ, ꯑꯗꯨ ꯆꯠꯂꯤ ꯅꯠꯇ꯭ꯔꯣ? ꯆꯠꯂꯤꯅꯦ꯫ ꯑꯌꯨꯛꯇꯤ, ꯉꯁꯤꯗꯤ ꯆꯠꯇ꯭ꯔꯦ꯫ ꯑꯗꯨꯅꯦ ꯑꯩꯗꯤ ꯀꯩꯅꯣ ꯍꯥꯏꯒꯦ, ꯑꯦꯛꯁꯔꯁꯥꯏꯁꯁꯦ ꯑꯩꯒꯤ ꯋꯥꯈꯜꯅꯤ, ꯐꯔꯒꯁꯨꯅꯦ, ꯑꯣꯚꯔꯂꯣꯗꯇ ꯇꯧꯁꯤꯜꯂꯗꯤ ꯂꯣꯏꯅ ꯑꯃꯨꯛ ꯐꯠꯇꯦ꯫ ꯑꯩꯈꯣꯏꯁꯨ ꯋꯥꯏ꯫ ꯍꯥꯏꯗꯤ ꯑꯍꯟ ꯑꯣꯏꯔꯕꯅꯤ ꯅꯣꯏ, 60 ꯄ꯭ꯂꯁꯅꯤ꯫ ꯉꯥꯏꯍꯥꯛꯇ ꯈꯔ ꯆꯨꯝꯗ꯭ꯔꯥ? ꯍꯦꯟꯅ ꯇꯧꯕꯗ ꯍꯛꯆꯥꯡ ꯂꯨ ꯇꯥꯡ꯫ 60 ꯄ꯭ꯂꯁꯅꯦꯕ꯫ ꯑꯗꯨꯅꯤ꯫ ꯑꯩꯈꯣꯏꯁꯨ ꯑꯌꯨꯛꯀꯤ ꯕꯦꯗꯃꯤꯟꯇꯟ ꯁꯥꯟꯅꯩꯁꯦ, ꯑꯌꯨꯛ ꯁꯨꯝ ꯁꯥꯟꯅ, ꯅꯨꯡꯗꯥꯡ ꯑꯃꯨꯛ ꯁꯥꯟꯅ, ꯑꯩꯈꯣꯏꯁꯨ ꯁꯤꯔꯣꯏꯗ꯭ꯔꯣ? ꯋꯥꯃꯟꯗꯅ꯫ ꯑꯗꯨꯅꯤꯗ꯫ ꯉꯁꯤ ꯈꯔ ꯌꯦꯡꯉ ꯆꯠꯀꯗꯕꯅꯤ꯫ ꯉꯁꯤꯗꯤ ꯇꯥꯔꯒꯦ꯫ ꯅꯥꯕ ꯂꯣꯏ ꯅꯥꯕ ꯆꯠꯈ꯭ꯔꯕꯣ? ꯂꯣꯏ ꯅꯥꯁꯦ ꯑꯥꯗ ꯂꯧꯍꯧꯔꯤꯅꯦ꯫ ꯑꯣ꯫ ꯁꯤꯂꯥꯎ, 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 ꯁꯤꯂꯥꯎ꯫ ꯁꯁꯤ꯫ ꯀꯩꯅꯣ? ꯁꯤꯂꯥꯎ꯫ ꯑꯃꯁꯦ ꯕꯣꯜ ꯃꯆꯥ ꯑꯃ ꯄꯥꯏ ꯂꯥꯛꯏꯁꯦ, ꯃꯥꯏꯗ ꯅꯥꯟꯗꯣꯏꯅꯤꯌꯦ꯫ ꯀꯗꯥꯏ? ꯑꯗꯨꯅꯦ, ꯅꯪ ꯊꯤꯔꯤꯕ꯫ ꯃꯥꯏꯗ ꯑꯩꯈꯣꯏ ꯀꯥꯗ ꯌꯧꯔꯨꯔꯕꯅꯦ꯫ ꯁꯦ ꯑꯝꯇ ꯅꯥꯜꯂꯨꯁꯦ ꯑꯝꯇ ꯄꯨꯜꯂꯒ꯫ ꯁꯦ, ꯁꯦ꯫ ꯕꯥꯆꯧꯒꯤꯗꯤ, ꯕꯥꯆꯧꯒꯤꯗꯤ, ꯕꯥꯆꯧꯒꯤꯗꯤ꯫ ꯕꯥꯆꯧꯒꯤꯗꯤ꯫ ꯑꯣ, ꯄꯣꯛꯈꯥꯏꯖꯁꯤꯅꯤ꯫ ꯈꯆꯥꯛ ꯀꯣ꯫ ꯑꯣ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦꯀꯣ꯫ ꯌꯥꯝꯅ ꯁꯤꯝꯄꯜ ꯑꯣꯏꯔꯝꯃꯅꯤꯅ ꯈꯜꯂꯦ, ꯀꯩꯁꯨꯝꯇ ꯌꯥꯎꯔꯝꯒꯗꯕ ꯃꯥꯟꯗꯦ꯫ ꯑꯗꯨꯅ ꯅꯨꯡꯉꯥꯏꯕꯤꯔꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ꯫ ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯌꯨꯀꯣ꯫ ꯌꯥꯗ꯭ꯔꯕ, ꯍꯥ? ꯑꯗꯨꯅ ꯍꯌꯦꯡꯒꯤ ꯕ꯭ꯂꯣꯒꯇ ꯑꯃꯨꯛ ꯊꯦꯡꯅꯔꯁꯤ꯫ ꯅꯨꯡꯁꯤ ꯆꯥꯟꯅ ꯐꯖ ꯐꯖ ꯂꯩꯕꯤꯌꯣ꯫ So please be safe and be healthy. Bye bye. Good night.